ꯀꯅꯥꯒꯨꯝꯕ ꯑꯐꯥꯎꯕ ꯃꯤ ꯑꯃꯈꯛꯅ ꯌꯥꯝꯅ ꯐꯖꯕ ꯋꯥꯐꯝ ꯑꯃꯈꯛ ꯍꯥꯏꯕꯤꯔꯝꯕ ꯂꯩ꯫ ꯄꯨꯟꯁꯤ ꯂꯩꯔꯤꯉꯩ, ꯍꯤꯡꯂꯤꯉꯩ ꯑꯁꯤꯗ ꯌꯥꯝꯅ ꯀꯟꯅ ꯍꯣꯠꯅꯒꯗꯕꯅꯤ꯫ ꯀꯗꯥꯏꯐꯥꯎ ꯍꯣꯠꯅꯒꯗꯒꯦ ꯍꯥꯏꯕ ꯃꯇꯝꯗ, ꯃꯥꯏꯊꯤꯕꯁꯦ ꯃꯊꯪ ꯃꯊꯪ ꯐꯪꯂꯕ, ꯑꯗꯨꯒ ꯃꯥꯏ ꯄꯥꯛꯂꯛꯂꯕ ꯃꯇꯝ ꯑꯗꯨꯗ ꯃꯥꯏ ꯄꯥꯛꯂꯦ ꯍꯥꯏꯕ ꯐꯥꯎ ꯈꯪꯗꯕ ꯃꯈꯩ ꯍꯣꯠꯅꯕ ꯂꯦꯞꯂꯣꯏꯗꯕꯅꯤ ꯍꯥꯏꯗꯅ ꯍꯥꯏꯕꯤꯔꯝꯃꯤ꯫ ꯑꯍꯥꯟꯕꯃꯛꯇꯗ ꯃꯌꯥꯝꯕꯨ ꯇꯔꯥꯝꯅ ꯑꯣꯛꯆꯔꯤ꯫ ꯉꯁꯤꯁꯨ ꯑꯇꯦꯟꯕ ꯋꯥꯔꯤ ꯑꯃꯇꯪ ꯄꯨꯗꯨꯅ ꯂꯥꯛꯆꯔꯤ, ꯇꯥꯃꯤꯟꯅꯁꯤ꯫ ꯃꯇꯝ ꯑꯃꯗ ꯂꯥꯏ ꯌꯦꯛꯄ ꯑꯐꯥꯎꯕ ꯅꯨꯄꯥ ꯑꯃꯈꯛ ꯂꯩꯔꯝꯃꯤ꯫ ꯃꯍꯥꯛ ꯑꯁꯤ ꯃꯍꯥꯛꯀꯤ ꯂꯥꯏ ꯌꯦꯛꯄ, ꯄꯣꯔꯇ꯭ꯔꯦꯠ ꯌꯦꯛꯄ ꯑꯁꯤꯒꯨꯝꯕꯒꯤ ꯃꯇꯥꯡꯗ ꯈꯪ ꯍꯩꯕꯁꯤ ꯑꯗꯨꯛꯀꯤ ꯃꯇꯤꯛ ꯈꯪ ꯍꯩꯔꯦ꯫ ꯌꯥꯝꯅ ꯀꯨꯞꯊꯅ ꯂꯥꯏ ꯌꯦꯛꯄꯒꯤ ꯃꯇꯥꯡꯗꯗꯤ ꯈꯪꯕ ꯑꯗꯨꯒꯨꯝꯕ ꯃꯤꯁꯛ ꯑꯃꯅꯤ꯫ ꯃꯍꯥꯛꯀꯤ ꯄꯣꯔꯇ꯭ꯔꯦꯠ ꯌꯦꯛꯄ ꯍꯩꯕ, ꯍꯣꯠꯅꯕ ꯀꯟꯕ ꯑꯁꯤꯅ ꯃꯔꯝ ꯑꯣꯏꯔꯒ ꯃꯍꯥꯛꯅ ꯂꯩꯔꯤꯕ ꯁꯍꯔ ꯑꯗꯨꯗ ꯃꯃꯤꯡ ꯌꯥꯝꯅ ꯆꯠꯂꯝꯃꯤ꯫ ꯃꯤ ꯑꯃ ꯍꯦꯛꯇ ꯂꯥꯛꯂꯒ ꯃꯅꯥꯛꯇ ꯂꯩꯍꯜꯂꯒ ꯈꯨꯗꯛꯇ ꯃꯈꯣꯏꯒꯤ ꯃꯁꯛ ꯌꯦꯛꯄ ꯉꯝꯕ ꯑꯗꯨꯒꯨꯝꯕ ꯃꯤꯅꯤ꯫ ꯅꯣꯡꯃꯗꯤ ꯄꯣꯔꯇ꯭ꯔꯦꯠ ꯌꯦꯛꯄ, ꯂꯥꯏ ꯌꯦꯛꯄ ꯅꯨꯄꯥ ꯑꯁꯤꯅ ꯈꯜꯂꯤ, "ꯑꯩꯁꯦ ꯃꯌꯥꯝꯅ ꯑꯐꯥꯎꯕ ꯂꯥꯏ ꯌꯦꯛꯄ ꯃꯤꯅꯤ ꯍꯥꯏꯗꯅ ꯃꯁꯛ ꯈꯪꯅꯕ ꯃꯤꯅꯤ꯫ ꯑꯗꯨꯕꯨ ꯄꯨꯟꯁꯤꯗ ꯒ꯭ꯔꯣꯊ ꯑꯣꯏꯕ ꯍꯥꯏꯕ ꯑꯗꯨꯗꯤ ꯑꯣꯏꯗꯦ꯫ ꯂꯩꯔꯤꯕ ꯆꯥꯡ ꯑꯁꯤꯗ ꯑꯗꯨꯝ ꯂꯩ꯫ ꯐꯪꯂꯤꯕ ꯄꯩꯁꯥꯁꯨ ꯂꯤꯃꯤꯇꯦꯗꯅꯤ꯫ ꯑꯗꯨꯕꯨ ꯏꯁꯥꯒꯤ ꯏꯊꯧ ꯑꯁꯤꯗ ꯀꯟꯅ ꯍꯣꯠꯅꯖꯕꯅꯤ꯫ ꯑꯗꯨꯕꯨ ꯒ꯭ꯔꯣꯊꯇꯤ ꯏꯑꯣꯏ ꯑꯣꯏꯗꯦ" ꯍꯥꯏꯗꯅ ꯈꯜꯂꯨꯕꯗ ꯅꯨꯡꯉꯥꯏꯇꯕ ꯐꯥꯎꯖꯩ꯫ ꯑꯗꯨꯕꯨ ꯃꯍꯥꯛ ꯍꯣꯠꯅꯕ ꯂꯦꯞꯀꯦ ꯍꯥꯏꯕꯗꯤ ꯋꯥꯈꯜꯗꯤ ꯈꯟꯗꯦ꯫ ꯑꯁꯨꯝꯅ ꯅꯣꯡꯃꯗꯤ ꯃꯍꯥꯛꯅ ꯂꯩꯔꯤꯕ ꯁꯍꯔ ꯑꯗꯨꯗ ꯂꯩꯕꯤ ꯅꯨꯄꯤ ꯃꯤꯂꯤꯅꯤꯌꯔ ꯑꯃꯈꯛꯅ ꯂꯥꯏ ꯌꯦꯛꯄ ꯑꯁꯤꯒꯤ ꯃꯍꯥꯛꯀꯤ ꯍꯩꯕ, ꯃꯍꯥꯛꯀꯤ ꯃꯃꯤꯡ ꯆꯠꯄꯁꯦ ꯇꯥꯔꯝꯃꯤ꯫ ꯃꯤꯂꯤꯅꯤꯌꯔ ꯅꯨꯄꯤ ꯑꯗꯨꯅ ꯈꯜꯂꯤ, ꯅꯣꯡꯃ ꯂꯥꯏ ꯌꯦꯛꯄ ꯅꯨꯄꯥ ꯑꯗꯨꯒꯤ ꯃꯅꯥꯛꯇ ꯆꯠꯂꯒ ꯃꯍꯥꯛꯀꯤ ꯁꯛꯇꯝꯁꯦ ꯐꯖꯅ ꯌꯦꯛꯍꯜꯂꯒ ꯃꯥꯒꯤ ꯑꯣꯐꯤꯁꯇ ꯊꯦꯠꯂꯒ ꯊꯝꯒꯦ ꯍꯥꯏꯗꯅ ꯈꯜꯂꯤ꯫ ꯑꯁꯨꯝꯅ ꯅꯣꯡꯃꯗꯤ ꯃꯤꯂꯤꯅꯤꯌꯔ ꯅꯨꯄꯤ ꯑꯗꯣ ꯂꯥꯏ ꯌꯦꯛꯄ ꯅꯨꯄꯥ ꯑꯗꯨꯒꯤ ꯃꯅꯥꯛ ꯆꯠꯂꯦ꯫ ꯂꯥꯏ ꯌꯦꯛꯄ ꯅꯨꯄꯥ ꯑꯗꯨꯒꯤ ꯃꯅꯥꯛ ꯌꯧꯕꯗ ꯃꯤꯂꯤꯅꯤꯌꯔ ꯅꯨꯄꯤ ꯑꯗꯨꯅ ꯍꯥꯏ, "ꯑꯩꯒꯤ ꯄꯣꯔꯇ꯭ꯔꯦꯠ ꯑꯃꯇ ꯌꯦꯛꯄꯤꯌꯨ꯫ ꯅꯍꯥꯛꯀꯤ ꯑꯍꯩꯕꯤ ꯊꯥꯛꯇ ꯌꯥꯝꯅ ꯐꯖꯅ ꯌꯦꯛꯀꯗꯕꯅꯤ, ꯃꯌꯥꯝꯗꯒꯤ ꯍꯦꯟꯅ ꯐꯖꯕ ꯑꯣꯏꯒꯗꯕꯅꯤ" ꯍꯥꯏꯗꯅ ꯍꯥꯏ꯫ ꯃꯇꯝ ꯑꯗꯨꯗ ꯂꯥꯏ ꯌꯦꯛꯄ ꯅꯨꯄꯥ ꯑꯗꯨꯅ ꯍꯣꯏ ꯍꯥꯏꯗꯅ ꯃꯥꯒꯤ ꯃꯃꯤꯡ ꯆꯠꯄ ꯍꯩꯕꯒꯤ ꯃꯇꯥꯡꯗ ꯃꯤꯂꯤꯅꯤꯌꯔ ꯅꯨꯄꯤ ꯑꯗꯨꯗ ꯃꯁꯛ ꯇꯥꯛꯅꯕ ꯍꯣꯠꯅꯩ꯫ ꯑꯗꯨꯕꯨ ꯃꯤꯂꯤꯅꯤꯌꯔ ꯅꯨꯄꯤ ꯑꯗꯨꯅ ꯍꯥꯏ, ꯅꯍꯥꯛꯀꯤ ꯃꯔꯝꯗ ꯃꯃꯤꯡ ꯆꯠꯄꯒꯤ ꯃꯇꯥꯡꯗ ꯂꯣꯏꯅ ꯈꯪꯏ, ꯀꯌꯥꯝ ꯐꯥꯎꯔꯦ ꯍꯥꯏꯕꯁꯨ ꯈꯪꯏ, ꯑꯗꯨꯅ ꯐꯖꯅ ꯌꯦꯛꯎ" ꯍꯥꯏꯗꯨꯅ ꯍꯥꯏ꯫ ꯂꯥꯏꯌꯦꯛꯄ ꯅꯨꯄꯥ ꯑꯗꯨꯅ ꯄꯨꯡ ꯈꯔꯒꯤ ꯃꯅꯨꯡꯗ ꯌꯥꯝꯅ ꯐꯖꯅ ꯃꯤꯂꯤꯅꯤꯌꯔ ꯅꯨꯄꯤ ꯑꯗꯨꯒꯤ ꯄꯣꯔꯇ꯭ꯔꯦꯠ ꯑꯗꯨ ꯌꯦꯛꯇꯨꯅ ꯌꯦꯡꯍꯜꯂꯤ꯫ ꯃꯥꯒꯤ ꯑꯌꯦꯛꯄ ꯁꯛꯇꯝꯗꯣ ꯎꯕꯗ ꯃꯤꯂꯤꯅꯤꯌꯔ ꯅꯨꯄꯤ ꯑꯗꯣ ꯌꯥꯝꯅ ꯑꯉꯛꯄ ꯐꯥꯎꯈ꯭ꯔꯦ꯫ ꯌꯥꯝꯅ ꯐꯖꯕ ꯄꯣꯔꯇ꯭ꯔꯦꯠ ꯑꯣꯏꯈꯤ꯫ ꯃꯍꯥꯛꯉꯣꯟꯗ ꯏꯝꯄ꯭ꯔꯦꯁ ꯑꯣꯏꯈ꯭ꯔꯦ꯫ ꯃꯍꯥꯛꯅ ꯄꯦꯟꯖꯕ ꯂꯥꯏ ꯍꯥꯏꯕꯗꯨ ꯑꯣꯏꯈ꯭ꯔꯦ꯫ ꯑꯗꯨꯗꯒꯤꯗꯤ ꯃꯤꯂꯤꯅꯤꯌꯔ ꯅꯨꯄꯤ ꯑꯗꯨꯅ ꯍꯥꯏ, "ꯐꯔꯦ, ꯑꯗꯨꯗꯤ ꯃꯁꯤꯒꯤ ꯃꯃꯜꯗꯤ ꯀꯌꯥꯅꯣ? ꯅꯍꯥꯛꯅ ꯑꯩꯉꯣꯟꯗꯒꯤ ꯂꯧꯅꯤꯡꯕ ꯃꯃꯜ ꯍꯥꯏꯌꯨ, ꯄꯤꯒꯅꯤ" ꯍꯥꯏꯗꯅ ꯂꯥꯏꯌꯦꯛꯄ ꯅꯨꯄꯥ ꯑꯗꯨꯗ ꯍꯥꯏ꯫ ꯂꯥꯏꯌꯦꯛꯄ ꯅꯨꯄꯥ ꯑꯗꯨꯅ ꯈꯜꯂꯤ, "ꯑꯩꯒꯤ ꯄꯨꯟꯁꯤꯗ ꯑꯁꯤꯒꯨꯝꯕ ꯄꯩꯁꯥ ꯄꯥꯏꯕ ꯃꯤꯁꯦ ꯑꯃꯨꯛꯇ ꯂꯥꯛꯇꯦ꯫ ꯃꯍꯥꯛꯅ ꯑꯍꯥꯟꯕꯅꯤ꯫ ꯑꯩꯅ ꯃꯉꯣꯟꯗ ꯄꯩꯁꯥ ꯈꯔ ꯌꯥꯝꯅ ꯍꯥꯏꯔꯨꯔꯕꯁꯨ ꯃꯇꯥꯡ ꯆꯥꯔꯤꯉꯩꯗ ꯂꯧꯍꯧꯔꯒꯦ ꯈꯜꯂꯕ ꯃꯥꯜꯂꯦ ꯍꯥꯏꯗꯅ ꯈꯟꯈꯤꯅꯤ" ꯍꯥꯏꯗꯅ ꯃꯍꯥꯛꯅ ꯈꯟꯖꯩ꯫ ꯑꯗꯨꯗꯒꯤꯗꯤ ꯃꯤꯂꯤꯅꯤꯌꯔ ꯅꯨꯄꯤ ꯑꯗꯨꯅ ꯍꯥꯏ, "ꯉꯁꯤꯗꯤ ꯅꯍꯥꯛꯅ ꯂꯧꯅꯤꯡꯕ ꯄꯩꯁꯥ ꯂꯧ, ꯄꯤꯒꯅꯤ" ꯍꯥꯏꯗꯅ ꯑꯃꯨꯛꯀꯁꯨ ꯍꯥꯏ꯫ ꯂꯥꯏꯌꯦꯛꯄ ꯅꯨꯄꯥ ꯑꯗꯨꯅ ꯑꯃꯨꯛꯀꯁꯨ ꯃꯤꯂꯤꯅꯤꯌꯔ ꯅꯨꯄꯤ ꯑꯗꯨꯗ ꯍꯥꯏ, "ꯅꯍꯥꯛꯅ ꯄꯤꯅꯤꯡꯕ ꯄꯩꯁꯥꯗꯣ ꯄꯤꯕꯤꯔꯝꯃꯨ, ꯑꯗꯨꯝ ꯌꯥꯔꯅꯤ" ꯍꯥꯏꯗꯅ ꯍꯥꯏꯖꯩ꯫ ꯃꯤꯂꯤꯅꯤꯌꯔ ꯅꯨꯄꯤ ꯑꯗꯨꯅ "ꯂꯧꯗꯕ ꯌꯥꯔꯣꯏ, ꯂꯧꯅꯤꯡꯕ ꯄꯩꯁꯥꯗꯣ ꯂꯧ" ꯍꯥꯏꯗꯅ ꯑꯃꯨꯛꯀꯁꯨ ꯍꯥꯏ꯫ ꯑꯗꯨꯗꯒꯤꯗꯤ ꯂꯥꯏꯌꯦꯛꯄ ꯅꯨꯄꯥ ꯑꯗꯨꯅ ꯈꯜꯂꯤ, "ꯗꯣꯂꯔ 100-200 ꯄꯤꯌꯨ ꯍꯥꯏꯔꯁꯤꯔꯥ" ꯍꯥꯏꯗꯅ꯫ ꯑꯁꯨꯝꯅ ꯂꯥꯏꯌꯦꯛꯄ ꯅꯨꯄꯥ ꯑꯗꯨꯅ ꯗꯣꯂꯔ 100 ꯄꯤꯌꯨ ꯍꯥꯏ꯫ ꯑꯗꯨꯗꯒꯤꯗꯤ ꯃꯤꯂꯤꯅꯤꯌꯔ ꯅꯨꯄꯤ ꯑꯗꯨꯅ ꯍꯥꯏ, "ꯉꯁꯤꯗꯤ ꯑꯩ ꯄꯦꯜꯂꯦ, ꯃꯁꯤꯒꯤ ꯄꯣꯔꯇ꯭ꯔꯦꯠ ꯑꯁꯤꯗ ꯏꯝꯄ꯭ꯔꯦꯁ ꯑꯣꯏꯔꯦ, ꯑꯗꯨꯅ ꯃꯁꯤꯒꯤ ꯕꯦꯒ ꯑꯁꯤ ꯂꯧꯍꯧꯔꯣ" ꯍꯥꯏꯗꯅ ꯂꯥꯏꯌꯦꯛꯄ ꯅꯨꯄꯥ ꯑꯗꯨꯗ ꯕꯦꯒ ꯑꯃ "ꯑꯣꯏꯖꯔꯣ, ꯊꯝꯃꯣ" ꯍꯥꯏꯗꯅ ꯄꯤ꯫ ꯂꯥꯏꯌꯦꯛꯄ ꯅꯨꯄꯥ ꯑꯗꯨꯅ ꯍꯥꯏ, "ꯃꯁꯤꯗꯤ ꯑꯩ ꯂꯧꯔꯣꯏ, ꯅꯍꯥꯛꯀꯤ ꯕꯦꯒꯅꯤ, ꯑꯩꯅ ꯊꯝꯂꯒ ꯀꯔꯤ ꯇꯧꯒꯗꯣꯏꯅꯣ?" ꯍꯥꯏꯗꯅ ꯍꯥꯏ꯫ ꯑꯗꯨꯗꯒꯤꯗꯤ ꯂꯥꯏꯌꯦꯛꯄ ꯅꯨꯄꯥ ꯑꯗꯨꯅ ꯍꯥꯏꯔꯦ, "ꯐꯔꯦ, ꯕꯦꯒ ꯑꯁꯤ ꯂꯧꯁꯤꯜꯂꯣ, ꯗꯣꯂꯔ 1000 ꯑꯣꯏꯅ ꯄꯤꯕꯤꯔꯣ" ꯍꯥꯏꯗꯅ ꯑꯃꯨꯛꯀꯁꯨ ꯍꯥꯏ꯫ ꯃꯇꯝ ꯑꯗꯨꯗ ꯃꯤꯂꯤꯅꯤꯌꯔ ꯅꯨꯄꯤ ꯑꯗꯨꯅ ꯕꯦꯒ ꯑꯗꯨ ꯍꯥꯡꯗꯣꯛꯇꯨꯅ ꯌꯦꯡꯍꯜꯂꯤ꯫ ꯃꯇꯝ ꯑꯗꯨꯗ ꯕꯦꯒ ꯑꯗꯨꯗ ꯗꯣꯂꯔ ꯂꯥꯈ 1 ꯌꯥꯎꯔꯝꯈꯤ꯫ ꯂꯥꯏꯌꯦꯛꯄ ꯅꯨꯄꯥ ꯑꯗꯨꯅ ꯁꯨꯞꯅꯒꯤ ꯗꯣꯂꯔ 1000ꯈꯛ ꯄꯤꯌꯨ ꯍꯥꯏꯕꯅꯤ, ꯑꯗꯨꯕꯨ ꯕꯦꯒ ꯑꯗꯨꯗ ꯗꯣꯂꯔ ꯂꯥꯈ 1 ꯌꯥꯎꯔꯝꯈꯤ꯫ ꯃꯤꯂꯤꯅꯤꯌꯔ ꯅꯨꯄꯤ ꯑꯗꯨꯅ ꯃꯍꯥꯛꯀꯤ ꯄꯣꯔꯇ꯭ꯔꯦꯠ ꯑꯗꯣ ꯄꯥꯝꯖꯈꯤꯕꯅ ꯄꯩꯁꯥ ꯑꯗꯣ ꯄꯤꯒꯦ ꯍꯥꯏꯗꯅ ꯈꯟꯈꯤ꯫ ꯑꯁꯦꯡꯕꯗꯤ ꯃꯁꯤꯒꯤ ꯋꯥꯔꯤ ꯑꯁꯦ ꯄꯦꯟꯇꯔ ꯑꯃꯗꯤ ꯃꯤꯂꯤꯅꯤꯌꯔ ꯅꯨꯄꯤ ꯑꯗꯨꯒꯤ ꯋꯥꯔꯤ ꯅꯠꯇꯦ꯫ ꯋꯥꯔꯤ ꯑꯁꯤ ꯑꯩꯈꯣꯏ ꯅꯈꯣꯏꯒꯤ ꯋꯥꯔꯤꯅꯤ꯫ ꯑꯩꯈꯣꯏꯅ ꯅꯨꯡꯇꯤꯒꯤ ꯑꯩꯈꯣꯏꯕꯨ ꯁꯦꯝꯕꯤꯔꯤꯕ ꯃꯄꯨꯗ ꯅꯨꯡꯇꯤꯒꯤ ꯍꯥꯏꯖ ꯅꯤꯖꯗꯨꯅ ꯂꯩ, ꯑꯗꯨ ꯐꯪꯍꯜꯂꯨ, ꯄꯤꯌꯨ, ꯑꯗꯨ ꯑꯗꯥ ꯍꯥꯏꯗꯅ ꯑꯩꯈꯣꯏꯁꯦ ꯍꯥꯏꯖꯕꯗ ꯆꯣꯛꯊꯕ ꯅꯥꯏꯗꯦ꯫ ꯑꯁꯨꯝꯅ ꯑꯩꯈꯣꯏꯅ ꯃꯄꯨꯗ ꯍꯥꯏꯖꯒꯗꯕꯅꯤ, "ꯅꯍꯥꯛꯅ ꯑꯩꯅ ꯇꯧꯔꯤꯕ ꯊꯕꯛ ꯑꯁꯤꯗ ꯃꯇꯦꯡ ꯄꯥꯡꯕꯤꯌꯨ, ꯂꯝꯕꯤ ꯁꯤꯟꯕꯤꯌꯨ" ꯍꯥꯏꯗꯅ, "ꯅꯍꯥꯛꯅ ꯑꯩꯒꯤ ꯃꯥꯏꯀꯩꯗ ꯂꯩꯕꯤꯌꯨ" ꯍꯥꯏꯗꯅ ꯍꯥꯏꯖꯒꯗꯕꯅꯤ꯫ ꯉꯁꯥꯏꯒꯤ ꯕꯦꯒ ꯑꯗꯣ ꯑꯩꯈꯣꯏꯒꯤ ꯂꯥꯏꯐ ꯑꯗꯨꯒꯨꯝꯕꯅꯤ꯫ ꯃꯗꯨꯒꯤ ꯕꯦꯒ ꯑꯗꯣ ꯑꯩꯈꯣꯏꯅ ꯍꯥꯡꯗꯣꯛꯄ ꯃꯊꯧ ꯇꯥꯏ꯫ ꯑꯩꯈꯣꯏꯅ ꯃꯤꯑꯣꯏꯕꯒꯤ ꯃꯄꯣꯛ ꯑꯣꯏꯅ ꯌꯥꯝꯅ ꯄꯥꯋꯔꯐꯨꯜ ꯑꯣꯏꯕ ꯑꯃ ꯑꯣꯏꯅ ꯄꯣꯛꯂꯝꯂꯤꯕꯁꯦ ꯌꯥꯝꯅ ꯂꯥꯏꯕꯛ ꯐꯕꯅꯤ꯫ ꯑꯗꯨꯅ ꯑꯩꯈꯣꯏꯅ ꯄꯩꯁꯥ ꯃꯆꯥ ꯃꯆꯥꯗ ꯃꯇꯨꯡ ꯏꯟꯅꯕꯁꯦ ꯇꯣꯛꯀꯗꯕꯅꯤ꯫ ꯑꯔꯩꯕꯤ ꯊꯥꯛꯇ ꯑꯩꯈꯣꯏꯅ ꯇꯧꯔꯤꯕ ꯊꯕꯛꯇꯣ ꯍꯟꯅ ꯍꯟꯅ ꯃꯥꯏꯊꯤꯔꯕꯁꯨ ꯃꯥꯏ ꯄꯥꯛꯇ꯭ꯔꯤꯐꯥꯎ ꯍꯣꯠꯅꯁꯤ꯫ ꯉꯁꯥꯏꯒꯤ ꯗꯣꯂꯔ ꯂꯥꯈ 1 ꯕꯦꯒ ꯃꯅꯨꯡꯗ ꯊꯦꯡꯅꯕꯗꯣ ꯑꯗꯨꯃꯥꯏꯅ ꯊꯦꯡꯅꯅꯕ꯫ ꯑꯗꯨꯅ ꯅꯨꯡꯉꯥꯏꯅ ꯂꯩꯕꯤꯌꯨ, ꯅꯣꯛꯄꯤꯌꯨ, ꯉꯁꯤ ꯍꯥꯏꯔꯤꯕ ꯑꯁꯤꯗ ꯍꯤꯡꯕꯤꯌꯨ꯫ ꯇꯨꯡꯒꯤꯅ ꯇꯨꯡꯒꯤꯅꯤ, ꯌꯥꯝ ꯌꯨꯅꯤꯛ ꯑꯣꯏꯕ ꯃꯤ ꯑꯃ ꯑꯣꯏꯅꯕ ꯍꯣꯠꯅꯃꯤꯟꯅꯁꯤ꯫ ꯃꯇꯥꯡ ꯑꯁꯤꯗ ꯂꯣꯏꯖꯔꯦ꯫ ꯃꯊꯪꯒꯤ ꯋꯥꯔꯤ ꯑꯃꯨꯛ ꯉꯥꯏꯃꯤꯟꯅꯁꯤ꯫